ꯃꯤꯔꯦꯜꯒꯤ ꯃꯤꯡꯁꯦꯜꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛ ꯉꯁꯤ ꯌꯨꯇ꯭ꯌꯨꯕꯔ ꯔꯥꯍꯨꯜꯒꯤ ꯃꯉꯥꯁꯨꯕ ꯁꯔꯨꯛ ꯑꯗꯣ ꯄꯨꯗꯨꯅ ꯂꯥꯛꯆꯔꯤ꯫ ꯋꯥꯔꯤ ꯑꯁꯤ ꯀꯔꯤ ꯑꯣꯏꯔꯛꯄ, ꯀꯔꯤ ꯊꯣꯔꯛꯄ ꯍꯥꯏꯕꯗꯣ ꯍꯧꯖꯤꯛ ꯃꯌꯥꯝ ꯄꯨꯟꯅ ꯇꯥꯃꯤꯟꯅꯔꯒ ꯑꯃꯨꯛ ꯈꯪꯃꯤꯟꯅꯔꯁꯤ꯫ ꯗꯣꯛꯇꯔ ꯊꯣꯃꯥꯁꯅ ꯔꯥꯍꯨꯜ ꯑꯗꯨꯕꯨ ꯍꯟꯗꯛ ꯅꯨꯃꯤꯠ ꯅꯤꯅꯤ ꯍꯨꯝꯅꯤ ꯑꯁꯤ ꯑꯦꯛꯖꯥꯃꯤꯟ ꯇꯧꯗꯨꯅ ꯌꯦꯡꯕ ꯌꯥꯕ ꯌꯦꯡꯂꯕꯁꯨ ꯑꯍꯣꯡꯕ ꯑꯃꯠꯇ ꯐꯪꯈꯤꯗꯦ꯫ ꯗꯣꯛꯇꯔ ꯊꯣꯃꯥꯁ ꯃꯀꯣꯛ ꯄꯥꯏꯔꯒ ꯃꯍꯥꯛꯀꯤ ꯔꯨꯝ ꯑꯗꯨꯗ ꯂꯩꯔꯝꯃꯤ꯫ ꯃꯇꯝ ꯑꯁꯤꯗ ꯆꯥꯎꯔꯦꯜꯗꯨ ꯄꯔꯞ ꯄꯔꯞ ꯁꯦꯜꯂꯛꯏ꯫ ꯆꯥꯎꯔꯦꯜꯅ, "ꯗꯣꯛꯇꯔ, ꯗꯣꯛꯇꯔ, ꯔꯥꯍꯨꯜꯒꯤ ꯃꯁꯥꯗꯨ ꯀꯔꯤꯒꯨꯝꯕ ꯑꯃ ꯇꯧꯍꯧꯔꯦ꯫ ꯌꯥꯔꯕꯗꯤ ꯗꯣꯛꯇꯔ, ꯑꯃꯨꯛꯇ ꯂꯥꯛꯄꯤꯌꯨ꯫" "ꯍꯥ? ꯔꯥꯍꯨꯜꯕꯨ ꯀꯩꯗꯧꯔꯦ ꯍꯥꯏꯕ? ꯇꯥ ꯇꯣꯟꯗꯥꯡꯗꯤ ꯂꯩꯍꯧꯗꯕ꯭ꯔꯥ?" "ꯇꯣꯟꯗꯥꯡꯅ ꯁꯦꯟꯅꯍꯧꯔꯕꯅꯤ꯫" "ꯑꯁ, ꯑꯗꯨꯗꯤ ꯂꯥꯛꯑꯣ, ꯇꯥ ꯆꯥꯎꯔꯦꯜ, ꯑꯃꯨꯛꯇ ꯌꯦꯡꯉꯨꯁꯤ꯫ ꯃꯗꯨ ꯑꯌꯨꯡ ꯑꯃ ꯆꯥꯒꯗꯕ ꯃꯥꯟꯗꯦ ꯑꯩꯈꯣꯏ ꯑꯁꯤꯗ ꯂꯩꯕꯁꯤ꯫" ꯄꯔꯞ ꯄꯔꯞ ꯁꯦꯜꯂꯛꯏ꯫ ꯔꯥꯍꯨꯜ ꯑꯗꯨꯗꯤ ꯇꯣꯟꯗꯥꯡ ꯑꯗꯨꯗ ꯑꯃꯨꯛ ꯀꯣꯜꯂꯤ꯫ ꯀꯤꯌꯦ ꯀꯤꯌꯦ, ꯃꯍꯥꯛꯀꯤ ꯃꯃꯥꯡꯗ ꯀꯅꯥꯒꯨꯝꯕ ꯑꯃ ꯂꯦꯞꯂꯦ ꯍꯥꯏꯗꯨꯅ ꯑꯗꯨꯃꯛ ꯆꯣꯏꯉꯥ ꯉꯥꯡꯂꯒ ꯂꯩꯔꯝꯃꯤ꯫ ꯗꯣꯛꯇꯔ ꯊꯣꯃꯥꯁꯅ, "ꯔꯥꯍꯨꯜ, ꯅꯪꯕꯨ ꯅꯃꯤꯠꯇ ꯀꯔꯤ ꯎꯔꯕꯒꯦꯅꯦ? ꯁꯦ, ꯁꯦ, ꯑꯩ ꯂꯥꯛꯂꯕꯁꯤꯗꯤ꯫ ꯇꯥ ꯇꯣꯟꯗꯥꯡ, ꯇꯥ ꯆꯥꯎꯔꯦꯜ, ꯅꯈꯣꯏ ꯑꯅꯤ ꯈꯔ ꯍꯟꯗꯣꯛꯄꯤꯔꯛꯎ꯫ ꯑꯩ ꯃꯍꯥꯛꯀ ꯋꯥꯔꯤ ꯁꯥꯒꯦ꯫ ꯔꯥꯍꯨꯜ, ꯑꯩꯒ ꯋꯥꯔꯤ ꯐꯖꯅ ꯁꯥꯁꯤ꯫ ꯑꯩꯈꯣꯏ ꯁꯤꯗꯗꯤ ꯀꯅꯥꯁꯨ ꯂꯩꯇꯦ ꯍꯥꯏꯕꯅꯤ꯫ ꯅꯍꯥꯛꯅ ꯎꯔꯤꯗꯨꯕꯨ ꯀꯔꯤꯅꯣ?" ꯔꯥꯍꯨꯜꯅ, "ꯗꯣꯛꯇꯔ, ꯗꯣꯛꯇꯔ, ꯇꯨ, ꯑꯁꯤꯗ ꯂꯦꯞꯄꯒ ꯂꯩꯔꯤꯕꯁꯤ ꯀꯅꯥꯅꯣ? ꯗꯣꯛꯇꯔ, ꯑꯩ ꯌꯥꯝꯅ ꯀꯤ꯫ ꯑꯩ ꯌꯨꯝꯗ ꯊꯤꯟꯕꯤꯔꯣ꯫" ꯊꯣꯃꯥꯁ ꯑꯗꯨ ꯅꯣꯛꯂꯒ, "ꯔꯥꯍꯨꯜ, ꯀꯔꯤꯁꯨ ꯂꯩꯇꯦ ꯍꯥꯏꯕꯅꯤ ꯅꯪꯕꯣ꯫ ꯁꯤ, ꯃꯇꯥꯡ ꯆꯥꯗꯅ ꯐꯥꯒꯤ ꯇꯧꯅꯨꯁꯤ꯫ ꯑꯗꯨꯒꯤ ꯁꯔꯨꯛ ꯑꯍꯥꯎ ꯑꯊꯨꯝ ꯆꯥꯁꯤ꯫ ꯇꯥ ꯇꯣꯟꯗꯥꯡ, ꯔꯥꯍꯨꯜ ꯆꯥꯅꯕꯒꯤ ꯀꯕꯣꯛ ꯈꯣꯏꯗꯨꯝ ꯑꯗꯣ ꯂꯨꯄꯥ 20ꯒꯤ ꯈꯛꯇ ꯂꯩꯕꯤꯔꯨꯁꯨ꯫" ꯔꯥꯍꯨꯜꯅ, "ꯑꯦ, ꯑꯩ ꯀꯕꯣꯛ ꯄꯤꯖꯗꯣꯏꯔꯣ? ꯑꯗꯨꯗꯤ ꯈꯔ ꯊꯨꯔꯛꯑꯣ, ꯑꯩ ꯆꯥꯛ ꯌꯥꯝꯅ ꯂꯥꯝꯃꯤ꯫" ꯗꯣꯛꯇꯔ ꯊꯣꯃꯥꯁꯅ, "ꯇꯥ ꯆꯥꯎꯔꯦꯜ, ꯅꯈꯣꯏꯕꯨ ꯑꯉꯥꯡ ꯑꯁꯤ ꯆꯥꯛꯀ ꯄꯤꯖꯗ꯭ꯔꯕꯅꯤ, ꯆꯥꯛ ꯂꯥꯝꯃꯤ ꯍꯥꯏꯔꯤꯕꯁꯤꯕꯣ?" ꯆꯥꯎꯔꯦꯜꯅ, "ꯏꯕꯨꯡꯉꯣ, ꯍꯧꯖꯤꯛ ꯈꯛꯇ ꯆꯥꯈꯤꯕꯗ ꯉꯥꯏꯔꯤꯕꯅꯤꯅꯦ꯫ ꯆꯥꯛꯆꯥ ꯇꯣꯛꯄꯗꯒꯤꯅꯤ ꯃꯍꯥꯛꯅ ꯏꯔꯥꯡ ꯇꯧꯔꯛꯂꯤꯕꯁꯤ꯫" ꯊꯣꯃꯥꯁꯅ ꯔꯥꯍꯨꯜꯗ ꯅꯣꯛꯐꯦꯠ ꯇꯧꯅ ꯌꯦꯡꯉꯤ꯫ ꯑꯗꯨꯒ, "ꯔꯥꯍꯨꯜ, ꯅꯪ ꯆꯥꯛ ꯆꯥꯕ ꯇꯣꯛꯈꯤꯕꯗ ꯉꯥꯏꯔꯤ ꯍꯥꯏꯔꯤꯕꯁꯤꯗꯤ ꯅꯪꯕꯨ ꯆꯥꯛ ꯂꯥꯝꯕ꯭ꯔꯅꯦ?" ꯔꯥꯍꯨꯜꯅ, "ꯂꯥꯝꯃꯤ ꯀꯩꯁꯨ, ꯑꯩꯒꯤꯗꯤ ꯆꯈꯥꯎ ꯑꯅꯤ ꯄꯥꯜꯂꯤꯕꯁꯤꯗꯤ꯫ ꯆꯥꯔꯤꯕ ꯆꯥꯛꯇꯣ ꯃꯤ ꯑꯃꯒꯤ ꯁꯔꯨꯛꯅꯤ꯫ ꯉꯁꯥꯏ ꯅꯈꯣꯏꯅ ꯄꯤꯖꯕ ꯆꯥꯛ ꯑꯗꯨꯗꯤ ꯑꯩꯒꯤ ꯆꯈꯥꯎꯗ ꯑꯃꯠꯇ ꯇꯥꯗ꯭ꯔꯤ꯫ ꯇꯨ, ꯑꯁꯤꯗ ꯂꯦꯞꯂꯤꯕꯁꯤ ꯃꯁꯤꯒꯤ ꯆꯈꯥꯎꯗ ꯇꯥꯈ꯭ꯔꯕꯅꯤ꯫" ꯑꯁꯨꯝꯅ ꯔꯥꯍꯨꯜ ꯃꯈꯨꯗꯣꯝꯕꯤ ꯑꯗꯣ ꯑꯍꯥꯡꯕ ꯀꯅꯥꯁꯨ ꯂꯦꯞꯇꯕ ꯃꯍꯥꯛꯀꯤ ꯐꯃꯥꯡ ꯑꯗꯨꯗ ꯊꯤꯜꯂꯤ꯫ ꯗꯣꯛꯇꯔ ꯊꯣꯃꯥꯁ ꯑꯗꯣ ꯇꯨꯒꯦ ꯈ꯭ꯌꯥꯎ ꯆꯨꯡꯏ꯫ "ꯑꯦ, ꯀꯔꯤꯅꯣ ꯃꯍꯥꯛꯅ ꯍꯥꯏꯔꯤꯕꯁꯤꯕꯨ? ꯆꯌꯣꯜ ꯑꯃꯅꯤꯗꯤ ꯌꯦꯡꯂꯒꯦ, ꯑꯗꯨꯒ ꯀꯔꯤꯅ ꯐꯒꯗꯒꯦ ꯍꯥꯏꯕꯗꯣ ꯌꯦꯡꯊꯣꯛꯁꯤ ꯃꯉꯥꯏꯔꯦ꯫" ꯆꯥꯎꯔꯦꯜ ꯑꯃꯗꯤ ꯇꯣꯟꯗꯥꯡ ꯑꯗꯨꯁꯨ ꯀꯕꯣꯛ ꯈꯣꯏꯗꯨꯝ ꯑꯗꯨ ꯂꯩꯔꯨꯔꯒ ꯆꯦꯜꯂꯛꯂꯝꯃꯤ꯫ ꯀꯕꯣꯛ ꯈꯣꯏꯗꯨꯝ ꯑꯗꯨ ꯄꯤꯖꯕꯗꯒꯤ ꯔꯥꯍꯨꯜ ꯑꯗꯣ ꯅꯦꯅꯥ ꯇꯥꯅ ꯊꯦꯝꯂꯒ ꯑꯗꯨꯃꯛ ꯇꯨꯝꯍꯟꯈ꯭ꯔꯦ꯫ ꯍꯤꯗꯥꯛ ꯂꯥꯡꯊꯛ ꯀꯌꯥ ꯄꯤꯖꯗꯨꯅ ꯌꯦꯡꯉꯤ, ꯑꯗꯨꯕꯨ ꯀꯔꯤꯃꯠꯇ ꯐꯒꯠꯂꯛꯄꯒꯤ ꯃꯃꯤ ꯎꯗꯦ꯫ ꯅꯨꯃꯤꯠ 5ꯅꯤꯗꯤ ꯁꯨꯖꯟꯈ꯭ꯔꯦ ꯗꯣꯛꯇꯔ ꯊꯣꯃꯥꯁꯀꯤ ꯃꯌꯨꯝꯗ ꯔꯥꯍꯨꯜꯅ ꯂꯩꯔꯛꯂꯤꯕꯁꯤ, ꯑꯗꯨꯕꯨ ꯀꯔꯤꯁꯨ ꯑꯍꯣꯡꯕ ꯂꯩꯇꯦ꯫ ꯍꯥꯟꯅꯒꯤ ꯍꯥꯟꯅꯒꯨꯝꯅ ꯇꯧꯏ꯫ ꯗꯣꯛꯇꯔ ꯊꯣꯃꯥꯁ ꯑꯗꯨ ꯃꯊꯥ ꯁꯥꯅ ꯂꯩꯔꯤꯉꯩ ꯃꯍꯥꯛꯀꯤ ꯃꯔꯨꯞ ꯆꯥꯎꯕꯅ ꯐꯣꯟ ꯇꯧꯔꯛꯂꯝꯃꯤ꯫ "ꯃꯔꯨꯞ꯫" "ꯀꯔꯤ ꯂꯩꯔꯒꯦ ꯇꯧꯊꯣꯛꯇꯅ ꯐꯣꯟ ꯇꯧꯔꯛꯄꯁꯤꯕꯣ?" ꯆꯥꯎꯕꯅ꯫ "ꯁꯨꯝ ꯅꯨꯡꯉꯥꯏꯔꯤꯕ꯭ꯔꯥ ꯍꯥꯏꯗꯨꯅ ꯍꯪꯂꯛꯄꯅꯤ ꯏꯇꯥꯎ꯫ ꯑꯗꯣ ꯑꯇꯩꯒ ꯂꯥꯏꯔꯤꯅꯤ, ꯅꯍꯥꯟ ꯑꯩꯈꯣꯏꯅ ꯊꯤꯜꯂꯛꯂꯝꯕ ꯔꯥꯍꯨꯜ ꯑꯗꯣ ꯃꯍꯥꯛꯀꯤ ꯃꯁꯥꯒꯤ ꯐꯤꯕꯝ ꯑꯗꯨꯕꯨ ꯀꯃꯥꯏꯅ ꯇꯧꯔꯒꯦꯅꯦ? ꯑꯁꯤ ꯌꯨꯝꯗꯒ ꯂꯩꯐꯝ ꯈꯪꯗ꯭ꯔꯦꯗ꯫ ꯃꯃꯥꯗꯣ ꯉꯥꯏꯍꯥꯛ ꯂꯩꯇ ꯀꯞ ꯀꯞꯇꯅ ꯌꯨꯝꯗ ꯍꯪꯕ ꯂꯥꯛꯂꯤꯕꯅꯤꯅꯦ꯫ ꯑꯣꯟꯊꯣꯛꯅ ꯅꯨꯡꯉꯥꯏꯈꯤꯗ꯭ꯔꯦꯗ, ꯃꯃꯥ ꯃꯆꯥ ꯈꯛꯇ ꯂꯩꯖꯕꯅꯤ꯫ ꯑꯗꯨ ꯅꯪꯅ ꯈꯔ ꯐꯅꯕ ꯌꯦꯡꯕꯤꯌꯨꯀꯣ꯫" ꯗꯣꯛꯇꯔ ꯊꯣꯃꯥꯁ ꯑꯗꯨ ꯈꯨꯝꯗꯦ꯫ ꯇꯞꯅ ꯑꯁꯨꯝꯅ ꯈꯨꯝꯃꯛꯏ, "ꯏꯇꯥꯎ, ꯔꯥꯍꯨꯜꯁꯤ ꯑꯩꯅ ꯌꯦꯡꯕ ꯌꯥꯕ ꯎꯄꯥꯏ ꯀꯌꯥ ꯇꯧꯗꯨꯅ ꯑꯦꯛꯖꯥꯃꯤꯟ ꯇꯧꯔꯒꯦ꯫ ꯑꯗꯨꯕꯨ ꯃꯁꯥꯁꯤꯗ ꯑꯍꯣꯡꯕ ꯑꯃꯠꯇ ꯂꯩꯇꯦ꯫ ꯑꯩꯅ ꯋꯥꯍꯪ ꯀꯌꯥ ꯍꯪꯗꯨꯅ ꯌꯦꯡꯉꯤ, ꯋꯥꯔꯤ ꯁꯥꯟꯅꯅꯕ ꯍꯥꯏꯗꯅ ꯀꯟꯅ ꯍꯣꯠꯅꯩ꯫ ꯑꯗꯨꯕꯨ ꯃꯦꯟ ꯇꯥꯅ ꯋꯥꯔꯤ ꯁꯥꯕ ꯌꯥꯗꯦ꯫ ꯃꯃꯥꯡꯗ ꯀꯅꯥꯒꯨꯝꯕ ꯑꯃ ꯎꯕꯒꯤ ꯃꯑꯣꯡꯗ, ꯐꯃꯥꯡꯗ ꯂꯦꯞꯄꯒꯤ ꯃꯑꯣꯡꯗ ꯑꯗꯨꯃꯛ ꯇꯧꯏ꯫ ꯈꯪꯗ꯭ꯔꯦꯗ, ꯂꯥꯏ ꯇꯤꯟꯒꯤ ꯃꯔꯤ ꯂꯩꯅꯕ ꯋꯥꯗ ꯉꯥꯡꯉꯤ ꯍꯥꯏꯕꯅꯤ꯫ ꯏꯇꯥꯎ, ꯅꯈꯣꯏꯕꯨ ꯃꯐꯝ ꯑꯁꯤꯗ ꯄꯨꯔꯛꯇ꯭ꯔꯤꯉꯩꯗ ꯑꯃꯥꯏꯕ ꯑꯃꯥꯏꯕꯤꯗ ꯇꯥꯟꯅꯔꯒ ꯑꯃꯨꯛꯇ ꯌꯦꯡꯈꯤꯗꯕ꯭ꯔꯅꯤ? ꯑꯩꯁꯨ ꯈꯪꯗ꯭ꯔꯤ, ꯒ꯭ꯌꯥꯟ ꯇꯥꯗ꯭ꯔꯤ꯫ ꯑꯩꯅ ꯑꯁꯨꯛ ꯀꯨꯏꯅ ꯄꯦꯁꯦꯟ ꯀꯌꯥ ꯌꯦꯡꯂꯛꯄꯁꯦ ꯔꯥꯍꯨꯜꯒꯨꯝꯕ ꯑꯃꯠꯇ ꯌꯥꯎꯗ꯭ꯔꯤ꯫" "ꯉꯥꯏꯈꯣꯅꯦ, ꯅꯪꯕꯨ ꯑꯃꯥꯏꯕꯒ ꯌꯦꯡꯗꯕ꯭ꯔꯥ ꯍꯥꯏꯕꯅꯤ?" ꯆꯥꯎꯕꯅ꯫ "ꯏꯇꯥꯎ, ꯑꯃꯥꯏꯕ ꯃꯨꯛꯇꯥ ꯍꯥꯏꯗꯅ ꯃꯃꯤꯡ ꯆꯠꯂꯤꯕꯗꯣ, ꯃꯗꯨꯗ ꯌꯦꯡꯂꯤꯕꯅꯤ꯫ ꯃꯍꯥꯛꯅꯗꯤ ꯂꯥꯏꯒꯤ ꯅꯠꯇꯦ, ꯁꯨꯡꯐ ꯐꯔꯔꯣꯏ ꯍꯥꯏꯗꯅ ꯍꯥꯏꯔꯛꯂꯤꯕꯅꯤ ꯏꯇꯥꯎ꯫ ꯑꯗꯨꯗꯒꯤ ꯅꯍꯥꯛꯇ ꯌꯦꯡꯍꯟꯒꯦ ꯍꯥꯏꯗꯅ ꯑꯩꯅ ꯄꯥꯎ ꯄꯤꯔꯛꯇꯅ ꯊꯤꯜꯂꯛꯂꯤꯕꯗꯨꯅꯤ꯫" ꯃꯇꯝ ꯑꯁꯤꯗ ꯇꯣꯟꯗꯥꯡ ꯑꯗꯨ ꯑꯃꯨꯛ ꯄꯔꯞ ꯄꯔꯞ ꯆꯦꯜꯂꯛꯏ꯫ ꯑꯗꯨꯒ, "ꯗꯣꯛꯇꯔ, ꯔꯥꯍꯨꯜꯗꯣ ꯀꯩꯅꯣꯝꯃ ꯇꯧꯍꯧꯔꯦ꯫ ꯃꯄꯥꯜ ꯊꯣꯛꯀꯦ ꯍꯥꯏꯗꯨꯅ ꯊꯣꯡ ꯑꯗꯨ ꯀꯟꯅ ꯀꯟꯅ ꯊꯤꯜꯂꯛꯏ꯫ ꯑꯩꯈꯣꯏꯁꯨ ꯃꯥꯒꯤ ꯃꯑꯣꯡ ꯑꯗꯨꯗ ꯃꯅꯥꯛꯇ ꯂꯩꯕ ꯀꯤꯕꯗꯒꯤ ꯃꯄꯥꯜꯗ ꯊꯣꯛꯂꯒ ꯊꯣꯡ ꯑꯗꯨ ꯂꯣꯟꯁꯤꯜꯂꯒ ꯊꯝꯕꯅꯤ꯫ ꯀꯩꯅꯣꯝꯃ ꯇꯧꯍꯧꯔꯦ꯫ ꯑꯃꯨꯛꯇ ꯂꯥꯛꯄꯤꯌꯨ ꯗꯣꯛꯇꯔ꯫" "ꯑꯩ ꯂꯥꯛꯑꯒꯦ꯫ ꯑꯗꯨꯗꯤ ꯏꯇꯥꯎ ꯆꯥꯎꯕ, ꯑꯩꯁꯨ ꯊꯝꯂꯒꯦ꯫ ꯀꯔꯤꯒꯨꯝꯕ ꯐꯒꯠꯂꯛꯄꯒꯤ ꯃꯃꯤ ꯎꯔꯕꯗꯤ ꯏꯇꯥꯎꯗ ꯄꯥꯎ ꯄꯤꯖꯔꯛꯂꯒꯦ꯫" ꯑꯁꯤ ꯍꯥꯏꯔꯒ ꯐꯣꯟ ꯊꯝꯈ꯭ꯔꯦ꯫ ꯗꯣꯛꯇꯔ ꯊꯣꯃꯥꯁ ꯑꯗꯨ ꯔꯥꯍꯨꯜꯅ ꯂꯩꯔꯤꯕ ꯀꯥ ꯑꯗꯨꯗ ꯄꯔꯞ ꯄꯔꯞ ꯆꯦꯜꯂꯛꯏ꯫ ꯔꯥꯍꯨꯜꯕꯨ ꯌꯦꯡꯁꯤꯟꯅꯕꯒꯤ ꯍꯣꯠꯅꯕꯗ ꯑꯇꯩ ꯄꯦꯁꯦꯟ ꯂꯩꯔꯤꯕꯁꯤꯡ ꯑꯗꯨ ꯌꯦꯡꯁꯤꯟꯕꯒ ꯁꯪꯖꯗ꯭ꯔꯕꯅꯤ ꯗꯣꯛꯇꯔ ꯊꯣꯃꯥꯁ ꯑꯗꯨ꯫ "ꯔꯥꯍꯨꯜ, ꯅꯪ ꯇꯥꯕ꯭ꯔꯥ? ꯑꯩ ꯗꯣꯛꯇꯔꯅꯤ꯫ ꯀꯔꯤꯒꯤꯅꯣ ꯅꯪꯅ ꯊꯣꯡ ꯊꯤꯜꯂꯤꯕꯗꯣ? ꯉꯥꯏꯍꯥꯛꯇ ꯄꯣꯊꯥꯔꯒ ꯇꯨꯃꯤꯟꯅ ꯂꯩꯌꯨ꯫ ꯑꯩ ꯁꯥꯎꯔꯛꯀꯅꯨꯀꯣ꯫ ꯑꯩ ꯁꯥꯎꯔꯛꯂꯕꯗꯤ ꯂꯤꯆꯩ ꯆꯥꯖꯅꯤ꯫" ꯔꯥꯍꯨꯜ ꯑꯗꯨ ꯃꯅꯨꯡꯗꯒꯤ ꯌꯥꯝꯅ ꯀꯤꯕꯒꯤ ꯃꯑꯣꯡꯗ, "ꯗꯣꯛꯇꯔ, ꯊꯣꯡꯁꯤ ꯑꯃꯨꯛꯇ ꯍꯥꯡꯉꯨ꯫ ꯑꯩ ꯗꯣꯛꯇꯔꯅ ꯐꯨꯗ꯭ꯔꯤꯉꯩꯗ ꯁꯤꯕ ꯇꯥꯔꯦ꯫ ꯌꯦꯡꯉꯨ, ꯑꯩꯒꯤ ꯀꯥ ꯑꯁꯤꯗ ꯃꯁꯛ ꯃꯑꯣꯡ ꯃꯦꯟ ꯃꯥꯟ ꯇꯥꯗꯕꯤ, ꯃꯁꯝ ꯏꯁꯥꯡ ꯁꯥꯡꯕꯤ ꯑꯃ ꯂꯩꯔꯤ꯫ ꯃꯍꯥꯛꯅ ꯑꯩꯕꯨ ꯆꯥꯒꯗꯧꯔꯤ ꯗꯣꯛꯇꯔ꯫ ꯊꯣꯡ ꯑꯁꯤ ꯍꯥꯡꯗꯣꯛꯄꯤꯔꯣ, ꯑꯩ ꯊꯣꯔꯛꯂꯒꯦ꯫ ꯃꯍꯥꯛꯀꯤ ꯆꯥꯅꯕ ꯀꯔꯤꯒꯨꯝꯕ ꯄꯣꯠꯁꯛ ꯈꯔ ꯄꯤꯕꯤꯔꯣ꯫" ꯑꯁꯨꯝꯅ ꯔꯥꯍꯨꯜ ꯑꯁꯤꯅ ꯇꯁꯦꯡ ꯇꯁꯦꯡꯅ ꯃꯥꯟꯕ ꯋꯥꯍꯩ ꯍꯥꯏꯔꯛꯄꯁꯤꯗ ꯗꯣꯛꯇꯔ ꯊꯣꯃꯥꯁꯅ, "ꯇꯥ ꯆꯥꯎꯔꯦꯜ, ꯇꯥ ꯇꯣꯟꯗꯥꯝ, ꯊꯣꯡ ꯑꯁꯤ ꯍꯥꯡꯗꯣꯛꯎ꯫ ꯃꯅꯨꯡꯗ ꯀꯅꯥ ꯂꯩꯒꯦ ꯍꯥꯏꯕꯗꯨ ꯌꯦꯡꯁꯤ꯫" ꯗꯣꯛꯇꯔ ꯊꯣꯃꯥꯁ ꯑꯗꯨꯁꯨ ꯔꯥꯍꯨꯜꯒꯤ ꯃꯑꯣꯡ ꯃꯇꯧ ꯑꯁꯤꯗ ꯏꯉꯥꯎ ꯉꯥꯎꯔꯤ꯫ ꯆꯥꯎꯔꯦꯜꯅ ꯊꯣꯡ ꯑꯗꯨ ꯍꯥꯡꯗꯣꯛꯏ꯫ ꯑꯗꯨꯕꯨ ꯊꯣꯡ ꯑꯗꯨ ꯍꯥꯡꯗꯣꯛꯄꯒ ꯔꯥꯍꯨꯜ ꯑꯗꯨ ꯋꯥꯈꯜ ꯇꯥꯗꯅ ꯕꯣꯝ ꯂꯥꯎꯅ ꯇꯨꯊꯔꯛꯏ꯫ ꯀꯥꯗꯨꯗꯗꯤ ꯀꯅꯥꯁꯨ ꯂꯩꯕ ꯅꯠꯇꯦ꯫ ꯔꯥꯍꯨꯜꯒꯤ ꯃꯃꯤꯠꯇ ꯄꯨꯡꯎꯗ ꯎꯕ ꯑꯣꯏꯔꯝꯒꯅꯤ ꯍꯥꯏꯗꯨꯅ ꯗꯣꯛꯇꯔ ꯊꯣꯃꯥꯁꯅ ꯔꯥꯍꯨꯜ ꯑꯗꯨꯕꯨ ꯋꯥꯈꯜ ꯇꯥꯅꯕꯒꯤꯗꯃꯛꯇ ꯍꯣꯠꯅꯔꯝꯃꯤ꯫ ꯋꯥꯈꯜ ꯇꯥꯔꯛꯄꯒ ꯑꯃꯨꯛꯀꯁꯨ ꯃꯁꯤꯜꯗ ꯄꯨꯡꯁꯣꯟꯗ ꯁꯣꯜꯂꯤ꯫ ꯆꯥꯎꯔꯦꯜ ꯑꯃꯗꯤ ꯇꯣꯟꯗꯥꯡꯅ ꯐꯥꯍꯜꯂꯒ ꯔꯥꯍꯨꯜ ꯑꯗꯨ ꯇꯨꯝꯊꯅꯕꯒꯤ ꯍꯤꯗꯥꯛ ꯊꯥꯖꯤꯟꯈ꯭ꯔꯦ꯫ ꯃꯍꯥꯛꯅ ꯇꯨꯝꯂꯤꯉꯩꯗ ꯉꯥꯏꯍꯥꯛꯇꯪꯗꯤ ꯏꯆꯤꯛ ꯆꯤꯛꯏ꯫ ꯌꯨꯝ ꯑꯁꯤꯗ ꯊꯣꯃꯥꯁ ꯑꯃꯗꯤ ꯆꯥꯎꯔꯦꯜ, ꯇꯣꯟꯗꯥꯡ ꯃꯈꯣꯏ ꯈꯛꯇ ꯂꯩꯕꯅꯤ꯫ ꯇꯁꯦꯡꯅꯃꯛ ꯊꯣꯃꯥꯁꯀꯤ ꯃꯌꯨꯝ ꯑꯗꯨꯗꯤ ꯃꯐꯝ ꯑꯁꯤꯗ ꯅꯠꯇꯦ, ꯁꯍꯔꯒꯤ ꯃꯌꯥꯏ ꯆꯕꯨꯛ ꯅꯤꯜꯂ ꯈꯣꯡꯂꯕ ꯃꯐꯝ ꯑꯗꯨꯗ ꯂꯩꯕꯅꯤ꯫ ꯃꯌꯨꯝꯗ ꯃꯃꯥ ꯃꯄꯥ ꯃꯆꯤꯟ ꯃꯅꯥꯎꯁꯤꯡ ꯂꯩ꯫ ꯃꯍꯥꯛꯀꯤ ꯇꯣꯉꯥꯟꯅ ꯃꯐꯝ ꯑꯁꯤꯗ ꯃꯌꯨꯝ ꯁꯥꯔꯒ ꯄꯦꯁꯦꯟꯁꯤꯡ ꯑꯁꯤꯒꯤ ꯁꯦꯕꯥ ꯇꯧꯕ ꯑꯣꯏꯅ ꯂꯩꯈꯤꯕꯅꯤ꯫ ꯑꯁꯨꯝ ꯇꯧꯅ ꯅꯨꯃꯤꯠ ꯑꯗꯨꯒꯤ ꯅꯨꯃꯤꯗꯥꯡꯗꯣ ꯌꯧꯁꯤꯜꯂꯛꯂꯝꯃꯤ꯫ ꯗꯣꯛꯇꯔ ꯊꯣꯃꯥꯁ ꯑꯗꯨꯁꯨ ꯋꯥꯈꯜꯅ ꯁꯥꯕꯗ ꯂꯣꯏꯔꯤ꯫ ꯇꯣꯟꯗꯥꯡ ꯑꯃꯗꯤ ꯆꯥꯎꯔꯦꯜꯅ ꯆꯥꯛꯈꯨꯝꯗ ꯆꯥꯛ ꯊꯣꯡꯅꯕꯒꯤꯗꯃꯛ ꯍꯣꯠꯅꯩ꯫ ꯄꯦꯁꯦꯟ ꯃꯌꯥꯝ ꯑꯗꯨꯁꯨ ꯆꯥꯛ ꯂꯥꯝꯂꯦ ꯍꯥꯏꯗꯨꯅ ꯀꯥꯗꯒꯤ ꯎꯔꯥꯎ ꯊꯔꯥꯎꯅꯔꯛꯂꯝꯃꯤ꯫ ꯑꯇꯩ ꯃꯌꯥꯝ ꯂꯩꯔꯤꯕꯗꯨꯗꯤ ꯋꯥꯈꯜ ꯇꯥꯅ ꯉꯥꯏꯍꯥꯛꯇ ꯑꯣꯏꯔꯕꯁꯨ ꯗꯣꯛꯇꯔ ꯊꯣꯃꯥꯁ ꯑꯗꯣ ꯉꯁꯥꯏ ꯃꯈꯩ ꯃꯪꯗꯨꯅ ꯂꯩꯔꯨꯕ ꯋꯥꯈꯜ ꯑꯗꯨ ꯉꯥꯏꯍꯥꯛꯇ ꯑꯣꯏꯔꯕꯁꯨ ꯌꯥꯡꯊꯣꯛꯈꯤ ꯈꯟ ꯄꯔꯞ ꯄꯔꯞ ꯊꯣꯛꯂꯛꯏ꯫ ꯑꯅꯥꯕ ꯑꯇꯩꯁꯤꯡ ꯑꯗꯨ ꯌꯦꯡꯁꯤꯜꯂꯤ꯫ ꯔꯥꯍꯨꯜꯒꯤ ꯃꯅꯥꯛꯇꯗꯤ ꯆꯪꯂꯨꯕ ꯅꯠꯇꯦ꯫ ꯑꯅꯥꯕ ꯑꯇꯩ ꯃꯌꯥꯝ ꯑꯗꯨ ꯃꯁꯤꯜꯗ ꯃꯨꯔꯨꯝ ꯃꯨꯔꯨꯝ ꯁꯣꯟꯅꯔꯛꯂꯝꯃꯤ꯫ ꯃꯈꯣꯏꯅ ꯁꯣꯟꯅꯔꯤꯕꯗꯨ ꯑꯇꯩ ꯅꯠꯇꯦ, ꯃꯁꯝꯅ ꯃꯨꯁꯤꯟ ꯃꯨꯟꯅ ꯁꯥꯡꯂꯕꯤ, ꯑꯃꯨꯕ ꯐꯤꯖꯣꯜꯅ ꯂꯩꯇꯦꯡꯂꯕꯤ ꯅꯨꯄꯤ ꯑꯃ ꯃꯈꯣꯏꯒꯤ ꯕꯦꯔꯦꯟꯗꯥ ꯑꯁꯤꯗ ꯍꯪꯒꯠ ꯍꯟꯗ ꯆꯠꯄ ꯎꯏ ꯍꯥꯏꯗꯨꯅ ꯃꯈꯣꯏ ꯃꯁꯦꯜ ꯄꯨꯡꯁꯣꯟꯗ ꯁꯣꯟꯅꯩ, ꯄꯨꯡꯅꯣꯛꯇ ꯅꯣꯛꯅꯩ, ꯈꯨꯕꯥꯛꯀ ꯄꯪꯈꯨꯗ ꯈꯨꯏ꯫ ꯃꯈꯣꯏꯅ ꯉꯥꯡꯅꯔꯤꯕꯗꯨ ꯇꯥꯕꯗ ꯗꯣꯛꯇꯔ ꯊꯣꯃꯥꯁ ꯑꯗꯨ ꯇꯨ ꯁꯨꯡꯈꯤꯕ ꯈꯪꯍꯧꯗꯦ꯫ ꯀꯔꯤꯅꯣꯅꯦ ꯃꯈꯣꯏꯅ ꯁꯣꯟꯅꯔꯤꯕꯁꯤꯕꯨ? ꯅꯍꯥꯟ ꯃꯈꯩꯗꯤ ꯑꯃꯅ ꯉꯥꯡꯕ ꯑꯃꯅ ꯇꯥꯟꯅꯗꯕꯅꯤ, ꯑꯗꯨꯕꯨ ꯃꯈꯣꯏ ꯃꯁꯦꯟ ꯉꯁꯤꯗꯤ ꯃꯁꯤꯜꯗ ꯄꯨꯡꯁꯣꯟꯅ ꯁꯣꯟꯅꯔꯤꯁꯤꯕꯨ? ꯆꯞ ꯃꯥꯟꯅꯕ ꯋꯥꯍꯩ ꯉꯥꯛꯇꯅꯤ ꯍꯥꯏꯅꯔꯤꯕꯁꯤ꯫ ꯑꯁ, ꯈꯪꯗ꯭ꯔꯦꯗ꯫ ꯑꯉꯥꯎꯕ ꯂꯥꯌꯦꯡꯕ꯭ꯔꯥ ꯍꯥꯏꯕꯕꯨ ꯑꯩ ꯑꯣꯏꯅ ꯉꯥꯎꯗꯨꯅ ꯆꯠꯀꯗꯧꯔꯤ꯫ ꯑꯁꯨꯝꯅ ꯗꯣꯛꯇꯔ ꯊꯣꯃꯥꯁ ꯃꯃꯥꯏ ꯈꯪꯂꯩ ꯂꯩꯊꯣꯔꯛꯄ ꯃꯇꯝ ꯑꯁꯤꯗ ꯆꯥꯎꯔꯦꯜ ꯑꯗꯨ ꯃꯥꯒꯤ ꯇꯨꯡ ꯑꯁꯤꯗ ꯆꯞꯇꯤꯡ ꯇꯤꯡꯅ ꯂꯦꯞꯇꯨꯅ ꯂꯩꯔꯝꯃꯤ꯫ ꯊꯣꯃꯥꯁ ꯑꯗꯨ ꯈꯪꯄ꯭ꯔꯦꯛ ꯈꯪ ꯃꯤꯍꯨꯜꯒ ꯆꯦꯟꯈꯠꯈ꯭ꯔꯦ꯫ ꯑꯁ, ꯇꯥ ꯆꯥꯎꯔꯦꯜ, ꯀꯔꯤꯅꯣ ꯆꯞꯇꯤꯡ ꯇꯤꯡꯅ ꯂꯦꯞꯄꯒ ꯂꯩꯔꯝꯂꯤꯕꯁꯤꯕꯨ? ꯀꯧ ꯉꯥꯡꯕꯒ ꯑꯃꯠꯇ ꯇꯧꯗꯦ꯫ ꯆꯥꯎꯔꯦꯜꯅ, "ꯗꯣꯛꯇꯔ, ꯗꯣꯛꯇꯔꯅ ꯊꯋꯥꯏ ꯇꯥꯅ ꯄꯦꯁꯦꯟꯁꯤꯡ ꯑꯁꯤꯗ ꯀꯔꯤꯒꯨꯝꯕ ꯑꯦꯛꯖꯥꯃꯤꯟ ꯇꯧꯕꯒꯤ ꯃꯑꯣꯡ ꯎꯕꯗꯨꯗ ꯑꯩ ꯀꯔꯤꯃꯠꯇ ꯍꯥꯏꯖꯗ꯭ꯔꯕꯅꯤ꯫ ꯀꯔꯤ ꯑꯍꯣꯡꯕꯕꯨ ꯎꯒꯦꯅꯦ?" ꯗꯣꯛꯇꯔ ꯊꯣꯃꯥꯁꯅ, "ꯈꯪꯗꯦ ꯇꯥ ꯆꯥꯎꯔꯦꯜ, ꯉꯁꯤꯗꯤ ꯄꯦꯁꯦꯟꯁꯤꯡ ꯑꯁꯤ ꯃꯈꯣꯏꯒꯤꯗꯤ ꯀꯥ ꯑꯆꯧꯕꯁꯤꯗ ꯄꯨꯟꯅ ꯊꯝꯕꯅꯤꯗꯣ, ꯐꯃꯨꯡ ꯇꯣꯉꯥꯟ ꯇꯣꯉꯥꯜꯂꯒ ꯃꯁꯤꯜꯗ ꯄꯨꯡꯁꯣꯟꯅ ꯁꯣꯟꯅꯩ꯫ ꯃꯁꯝ ꯁꯥꯡꯕꯤ ꯐꯤꯃꯨ ꯁꯦꯠꯄꯤ ꯅꯨꯄꯤ ꯑꯃ ꯕꯦꯔꯦꯟꯗꯥ ꯑꯁꯤꯗ ꯉꯁꯥꯏ ꯃꯈꯩ ꯍꯪꯒꯠ ꯍꯟꯗ ꯆꯠꯂꯦ ꯍꯥꯏꯗꯨꯅ ꯄꯪꯁꯣꯟꯗ ꯁꯣꯜꯂꯤ꯫ ꯃꯁꯤꯕꯨ ꯇꯥꯔꯝꯂꯤꯕꯅꯤꯅꯦ꯫" ꯋꯥ ꯑꯗꯨ ꯇꯥꯕꯗ ꯆꯥꯎꯔꯦꯜ ꯑꯗꯨ ꯇꯨ ꯆꯨꯡꯏ꯫ ꯆꯥꯎꯔꯦꯜꯅ, "ꯗꯣꯛꯇꯔ, ꯃꯈꯣꯏꯅ ꯉꯥꯡꯕ ꯋꯥ ꯑꯁꯤꯗꯤ ꯑꯗꯨꯛ ꯍꯛꯅꯗꯨ ꯂꯧꯁꯤꯟꯕꯤꯔꯨꯒꯅꯨꯗ꯫ ꯄꯪꯎꯗ ꯎꯕ ꯑꯣꯏꯔꯝꯒꯅꯤꯗ, ꯅꯠꯇ꯭ꯔꯒꯅ ꯋꯥꯈꯜꯅ ꯄꯪꯁꯥꯗ ꯁꯥꯒꯠꯄ ꯑꯣꯏꯔꯤꯕ꯭ꯔꯥ ꯈꯪꯄꯣꯠꯇꯦ꯫ ꯍꯟꯗꯛ ꯃꯔꯛ ꯔꯥꯍꯨꯜꯅ ꯃꯃꯤꯠꯇ ꯎꯏ ꯍꯥꯏꯗꯅ ꯀꯣꯏꯔꯥꯎ ꯂꯥꯎꯕꯗꯣ, ꯃꯗꯨꯗ ꯃꯈꯣꯏꯁꯨ ꯁꯣꯏꯗꯅ ꯇꯥꯔꯝꯒꯅꯤ꯫ ꯑꯗꯨ ꯗꯣꯛꯇꯔ, ꯃꯇꯝꯕꯨꯗꯤ ꯌꯥꯝꯅ ꯉꯜꯂꯤ, ꯑꯗꯣ ꯆꯥꯛ ꯆꯥꯊꯣꯛꯅꯕ ꯇꯧꯔꯁꯤ꯫ ꯗꯣꯛꯇꯔꯒꯤ ꯆꯥꯛ ꯄꯤꯖꯔꯝꯂꯒ ꯑꯩꯈꯣꯏꯁꯨ ꯄꯦꯁꯦꯟꯁꯤꯡ ꯑꯁꯤ ꯃꯈꯣꯏꯒꯤꯗꯃꯛ ꯆꯥꯛ ꯄꯤꯖꯅꯕꯒꯤꯗꯃꯛ ꯍꯣꯠꯅꯔꯨꯒꯗꯕꯅꯤ꯫ ꯑꯩꯈꯣꯏ ꯑꯅꯤ ꯈꯛꯇꯒ ꯂꯩꯕꯅꯤ, ꯍꯣꯠꯅꯕꯗ ꯍꯥ ꯑꯣꯏꯔꯦꯗ꯫ ꯌꯥꯔꯕꯗꯤ ꯗꯣꯛꯇꯔ, ꯃꯤꯑꯣꯏ ꯈꯔꯒ ꯑꯃꯨꯛ ꯊꯝꯁꯤꯗꯣ꯫ ꯑꯅꯥꯕꯗꯤ ꯃꯇꯝꯒꯤ ꯃꯇꯨꯡ ꯏꯟꯅ ꯑꯗꯨꯃꯛ ꯍꯦꯟꯒꯠꯂꯛꯏ, ꯑꯗꯨꯕꯨ ꯂꯩꯔꯤꯕ ꯑꯩꯈꯣꯏ ꯑꯅꯤꯁꯤꯗꯒꯤ ꯃꯤꯑꯣꯏ ꯑꯃꯗꯗꯤ ꯍꯦꯟꯒꯠꯇꯦꯗꯣ꯫" ꯑꯁꯨꯝꯅ ꯆꯥꯎꯔꯦꯜꯅ ꯍꯥꯏꯔꯛꯄꯒ ꯊꯣꯃꯥꯁ ꯑꯗꯨꯁꯨ ꯋꯥꯈꯜ ꯑꯃ ꯂꯥꯛꯏ꯫ ꯃꯍꯥꯛꯁꯨ ꯍꯟꯗꯛ ꯃꯔꯛ ꯃꯁꯥ ꯑꯁꯤ ꯂꯥꯏ ꯇꯤꯟ ꯀꯌꯥ ꯊꯥꯖꯗꯕ ꯃꯍꯥꯛ ꯑꯁꯤ ꯑꯀꯤ ꯇꯨꯖꯨꯡꯕꯅ ꯊꯜꯂꯕꯅꯤ꯫ ꯃꯔꯝ ꯑꯗꯨꯅ ꯃꯤꯑꯣꯏ ꯈꯔ ꯑꯃꯁꯨ ꯂꯧꯕ ꯄꯥꯝꯂꯝꯃꯤ꯫ ꯊꯣꯃꯥꯁꯅ, "ꯇꯥ ꯆꯥꯎꯔꯦꯜ, ꯃꯗꯨ ꯈꯟꯅꯁꯤ꯫ ꯑꯩꯁꯨ ꯆꯥꯛ ꯌꯥꯝꯅ ꯂꯥꯝꯃꯤ꯫ ꯑꯗꯣ ꯆꯥꯛ ꯊꯤꯕꯤꯔꯨ ꯂꯥꯎ꯫" ꯑꯁꯨꯝꯅ ꯃꯈꯣꯏ ꯄꯨꯟꯅ ꯆꯪꯈ꯭ꯔꯦ꯫ ꯃꯇꯝ ꯑꯁꯤꯗ ꯔꯥꯍꯨꯜ ꯑꯗꯨꯗꯤ ꯃꯍꯥꯛꯀꯤ ꯀꯥꯒꯤ ꯀꯥꯆꯤꯜ ꯑꯗꯨꯗ ꯃꯁꯥꯗꯨ ꯊꯨꯞꯆꯤꯜꯂꯒ ꯃꯃꯤꯠ ꯃꯅꯥꯗꯨ ꯏꯀꯨꯠ ꯀꯨꯠ ꯃꯍꯥꯛꯀꯤ ꯀꯥꯒꯤ ꯑꯀꯣꯏꯕꯗꯨꯗ ꯌꯥꯝꯅ ꯀꯤꯅ ꯌꯦꯡꯗꯨꯅ ꯂꯩꯔꯤꯕꯅꯤ꯫ ꯉꯁꯥꯏ ꯃꯈꯩ ꯂꯥꯎ ꯈꯣꯡꯗꯨꯅ ꯇꯧꯔꯝꯕꯗꯣ ꯍꯧꯖꯤꯛꯇꯤ ꯀꯔꯤꯃꯠꯇ ꯇꯧꯗ꯭ꯔꯤ꯫ ꯇꯨꯝꯅꯕꯒꯤ ꯍꯤꯗꯥꯛ ꯊꯥꯖꯤꯜꯂꯝꯕꯗꯨꯁꯨ ꯉꯥꯏꯍꯥꯛꯇꯪ ꯇꯨꯝꯂꯒ ꯑꯗꯨꯃꯛ ꯇꯨꯝꯗ꯭ꯔꯕꯅꯤ꯫ ꯇꯨꯃꯤꯟꯅ ꯇꯥꯁꯤꯜꯂꯒ ꯂꯩꯈ꯭ꯔꯕꯅꯤ꯫ ꯆꯥꯎꯔꯦꯜ ꯑꯃꯗꯤ ꯇꯣꯟꯗꯥꯡꯅ ꯗꯣꯛꯇꯔ ꯊꯣꯃꯥꯁ ꯑꯗꯨꯕꯨ ꯆꯥꯛ ꯄꯤꯖꯔꯝꯂꯦ꯫ ꯑꯗꯨꯒ ꯑꯅꯥꯕꯁꯤꯡ ꯑꯗꯨ ꯆꯥꯛ ꯄꯤꯖꯅꯕꯒꯤꯗꯃꯛꯇ ꯆꯥꯛ ꯀꯣꯔꯐꯨ ꯑꯆꯧꯕꯗꯨꯒ ꯑꯦꯟꯁꯥꯡ ꯀꯣꯔꯐꯨ ꯑꯆꯧꯕꯗꯨꯒ ꯑꯅꯥꯕ ꯃꯌꯥꯝꯅ ꯂꯩꯔꯤꯕ ꯀꯝꯄꯥꯔꯠꯃꯦꯟ ꯑꯗꯨ ꯇꯝꯅ ꯄꯨꯁꯤꯜꯂꯛꯂꯝꯃꯤ꯫ "ꯇꯣꯟꯗꯥꯡ, ꯅꯪꯅ ꯑꯦꯟꯁꯥꯡ ꯑꯗꯨ ꯌꯦꯜꯂꯛꯂꯣ꯫ ꯑꯩ ꯆꯥꯛ ꯌꯦꯟꯅꯕꯒꯤꯗꯃꯛꯇ ꯃꯈꯣꯏ ꯃꯊꯪ ꯃꯊꯪ ꯀꯧꯔꯒꯦ꯫ ꯃꯌꯥꯝ ꯆꯥꯛ ꯆꯥꯔꯁꯤ꯫ ꯂꯝꯍꯦꯟꯕꯗꯤ ꯆꯥꯛ ꯄꯤꯖꯔꯣꯏꯀꯣ꯫ ꯆꯥꯛ ꯆꯥꯔꯝꯗꯥꯏꯁꯤꯗꯤ ꯇꯨꯃꯤꯟꯅ ꯆꯪꯉꯛꯀꯗꯕꯅꯤ꯫ ꯅꯁꯥ ꯅꯁꯥꯒꯤ ꯄ꯭ꯂꯦꯠꯁꯤꯡꯁꯤ ꯑꯁꯤꯗꯒꯤ ꯂꯧꯔꯨ ꯂꯥꯎ꯫ ꯄꯔꯦꯡ ꯁꯥꯅ ꯀ꯭ꯌꯨꯗ ꯂꯦꯞꯀꯗꯕꯅꯤ꯫ ꯂꯥꯏꯟ ꯀꯥꯏꯔꯛꯂꯕ ꯑꯩꯗꯤ ꯆꯥꯛ ꯄꯤꯖꯔꯣꯏꯗꯧꯅꯤꯀꯣ꯫" ꯆꯥꯛ ꯆꯥꯔꯝꯗꯥꯏ ꯑꯣꯏꯕꯅꯤꯅ ꯑꯅꯥꯕꯁꯤꯡ ꯑꯗꯨꯁꯨ ꯃꯁꯥꯅ ꯈꯪꯅ ꯇꯨꯃꯤꯟ ꯇꯨꯃꯤꯟꯅ ꯂꯩ꯫ ꯀ꯭ꯌꯨꯗ ꯄꯔꯦꯡ ꯁꯥꯅ ꯂꯦꯞꯄꯤ꯫ ꯇꯣꯟꯗꯥꯡꯅ, "ꯆꯥꯎꯔꯦꯜ, ꯑꯗꯣ ꯔꯥꯍꯨꯜꯒꯤꯗꯤ ꯀꯃꯥꯏꯅ ꯇꯧꯁꯤ ꯍꯥꯏꯕꯅꯣ?" ꯆꯥꯎꯔꯦꯜꯅ, "ꯑꯁ, ꯑꯩꯗꯤ ꯔꯥꯍꯨꯜꯒꯤ ꯃꯅꯥꯛꯇ ꯆꯪꯒꯗꯕ ꯀꯤꯕꯨ ꯀꯤꯔꯦꯗ꯫ ꯃꯥꯒꯤꯗꯤ ꯀꯣꯟꯅ ꯇꯧꯔꯁꯤ꯫ ꯃꯈꯣꯏ ꯍꯥꯟꯅ ꯑꯃꯨꯛꯇ ꯄꯤꯖꯔꯝꯈꯤꯁꯤ꯫ ꯑꯅꯥꯕ ꯃꯌꯥꯝ ꯃꯔꯛ ꯑꯁꯤꯗ ꯄꯨꯁꯤꯜꯂꯛꯄꯁꯨ ꯌꯥꯔꯣꯏ꯫ ꯃꯍꯥꯛꯀꯤ ꯃꯑꯣꯡ ꯑꯗꯣ ꯀꯩꯅꯣꯝ ꯏꯇꯧ ꯇꯧꯗ꯭ꯔꯣ?" ꯇꯣꯟꯗꯥꯡꯅ, "ꯍꯣꯏꯅꯦ, ꯑꯩꯁꯨ ꯈꯜꯂꯤꯕꯅꯤꯅꯦ꯫ ꯐꯔꯦꯁꯤ, ꯊꯦꯡꯈꯤꯅꯕꯅꯤ꯫ ꯃꯈꯣꯏꯁꯤꯡ ꯑꯁꯤ ꯆꯥꯛ ꯄꯤꯖꯔꯝꯂꯁꯤ꯫" ꯑꯁꯨꯝꯅ ꯃꯈꯣꯏ ꯑꯅꯤ ꯇꯧꯗꯨꯅ ꯄꯦꯁꯦꯟ ꯃꯌꯥꯝ ꯑꯗꯨꯒꯤ ꯆꯥꯛ ꯁꯔꯨꯛ ꯑꯗꯨ ꯌꯦꯜꯂꯝꯂꯒ ꯔꯥꯍꯨꯜꯒꯤ ꯀꯥ ꯇꯝꯅ ꯄ꯭ꯂꯦꯠꯇ ꯆꯥꯛ ꯏꯟꯁꯥꯡ ꯑꯗꯨ ꯍꯥꯞꯂꯒ ꯊꯤꯟꯖꯤꯜꯂꯨꯅꯕꯒꯤꯗꯃꯛ ꯆꯪꯉꯛꯏ꯫ ꯔꯥꯍꯨꯜꯒ ꯃꯈꯣꯏꯒ ꯂꯩꯅꯔꯤꯕ ꯀꯥ ꯑꯗꯨ ꯀꯥ ꯑꯅꯤ ꯑꯍꯨꯝ ꯀꯥꯜꯂꯒ ꯂꯩꯕꯅꯤ꯫ ꯃꯔꯝ ꯑꯗꯨꯅ ꯃꯐꯝ ꯑꯗꯨ ꯆꯠꯄꯗ ꯃꯈꯣꯏ ꯑꯅꯤ ꯑꯗꯨ ꯏꯟꯅꯩ꯫ ꯑꯃꯅ ꯍꯥꯟꯅ ꯆꯠꯂꯨ, ꯑꯃꯅ ꯍꯥꯟꯅ ꯊꯣꯡ ꯏꯜꯂꯨ ꯍꯥꯏꯗꯨꯅ꯫ ꯃꯇꯝ ꯑꯁꯤꯗ ꯗꯣꯛꯇꯔ ꯊꯣꯃꯥꯁ ꯑꯗꯨꯁꯨ ꯆꯥꯛ ꯇꯣꯛꯂꯒ ꯊꯣꯔꯛꯂꯤ꯫ "ꯑꯦ, ꯇꯥ ꯆꯥꯎꯔꯦꯜ, ꯇꯥ ꯇꯣꯟꯗꯥꯡ, ꯅꯈꯣꯏꯗꯤ ꯑꯗꯨꯗ ꯀꯩꯗꯧꯔꯤꯕꯅꯣ? ꯀꯅꯥꯒꯤ ꯆꯥꯛ ꯁꯔꯨꯛꯅꯣ ꯄꯥꯏꯔꯤꯕꯗꯨꯕꯣ? ꯅꯠꯇꯦꯅꯦ, ꯅꯈꯣꯏ ꯑꯅꯤ ꯆꯥꯁꯤ ꯀꯥꯏꯅꯒ ꯈꯥꯏꯗꯣꯛꯍꯧꯔꯤꯕ꯭ꯔꯥ ꯍꯥꯏꯕꯅꯤꯗ꯫ ꯅꯈꯣꯏ ꯑꯅꯤꯒꯤꯗꯤ ꯑꯥꯗ ꯇꯣꯉꯥꯟꯅ ꯂꯩꯔꯤꯕꯁꯤꯗꯤ꯫" ꯆꯥꯎꯔꯦꯜꯅ, "ꯑꯗꯨꯒꯤ ꯅꯠꯇꯦꯗ ꯗꯣꯛꯇꯔ, ꯔꯥꯍꯨꯜꯒꯤ ꯀꯥꯗ ꯆꯥꯛ ꯄꯤꯁꯜꯂꯨꯁꯦ ꯍꯥꯏꯗꯅ ꯇꯧꯕꯅꯤ꯫ ꯑꯗꯣ ꯆꯪꯕꯁꯤ ꯈꯤꯇꯪ ꯈꯧꯇꯛ ꯆꯥꯔꯕ꯫" ꯗꯣꯛꯇꯔ ꯊꯣꯃꯥꯁꯅ, "ꯑꯦ, ꯑꯗꯨꯒꯤ ꯑꯣꯏꯔꯦꯀꯣ꯫ ꯅꯣꯛꯇꯨꯝ ꯅꯣꯛꯅꯤꯡꯉꯤꯗ ꯅꯈꯣꯏ ꯑꯅꯤꯒꯤ ꯃꯇꯧꯁꯤ꯫ ꯂꯥꯛꯑꯣꯁꯤ, ꯃꯤ ꯆꯥꯛ ꯂꯥꯝꯕꯗ ꯂꯣꯏꯔꯝꯂꯒꯅꯤ꯫ ꯇꯨꯝꯅꯕ ꯍꯤꯗꯥꯛꯀ ꯀꯥꯞꯁꯤꯜꯂꯨꯕꯅꯤ꯫ ꯃꯤꯀꯞ ꯊꯣꯛꯇꯒꯦ ꯍꯧꯖꯤꯛ ꯐꯥꯎꯕ ꯇꯨꯝꯗꯨꯅ ꯂꯩꯔꯝꯈꯤꯒꯅꯤꯅꯤ꯫" ꯑꯁꯨꯝꯅ ꯊꯣꯃꯥꯁꯅ ꯀꯥꯒꯤ ꯊꯣꯡ ꯑꯗꯨ ꯃꯄꯥꯜꯗꯒꯤ ꯂꯣꯜꯂꯤꯕꯗꯣ ꯍꯥꯡꯗꯣꯔꯛꯂꯤ꯫ ꯑꯗꯨꯒ ꯐꯃꯨꯡꯗ ꯌꯦꯡꯕꯗ ꯐꯃꯨꯡꯗ ꯔꯥꯍꯨꯜ ꯑꯗꯨꯗꯤ ꯇꯨꯝꯂꯝꯗ꯭ꯔꯤ꯫ ꯃꯈꯣꯏꯁꯤꯡ ꯑꯗꯨ ꯉꯥꯏꯍꯥꯛꯇꯪꯗꯤ ꯀꯣꯛꯆꯥꯎꯕꯤ ꯀꯥꯏ꯫ ꯀꯥꯗꯨ ꯁꯤꯟꯕ ꯊꯨꯡꯅ ꯌꯦꯡꯂꯛꯄꯗ ꯃꯈꯣꯏꯒꯤ ꯀꯥ ꯑꯁꯤꯒꯤ ꯀꯥꯆꯤꯜ ꯋꯥꯏꯗ ꯊꯨꯞꯆꯤꯜꯂꯒ ꯂꯩꯔꯤꯕ ꯔꯥꯍꯨꯜ ꯑꯗꯨ ꯎꯔꯤ꯫ ꯃꯗꯨ ꯎꯕꯗ ꯃꯈꯣꯏꯁꯤꯡ ꯑꯗꯨ ꯈꯪꯄ꯭ꯔꯦꯛ ꯈꯪꯉꯤ꯫ ꯗꯣꯛꯇꯔ ꯊꯣꯃꯥꯁꯅ, "ꯇꯥꯗ, ꯁꯦꯂꯣ, ꯔꯥꯍꯨꯜꯁꯦ ꯑꯃꯨꯛꯇ ꯄꯨꯊꯣꯔꯛꯎ꯫ ꯃꯍꯥꯛ ꯆꯥꯛ ꯂꯥꯝꯕꯅ ꯂꯣꯏꯔꯝꯂꯒꯅꯤ꯫ ꯔꯥꯍꯨꯜ, ꯂꯥꯎꯅꯦꯍꯦ ꯅꯪꯕꯣ꯫ ꯉꯁꯤꯗꯤ ꯑꯦꯟꯁꯥꯡ ꯍꯥꯎꯅꯤꯀꯣ, ꯌꯦꯔꯨꯝ ꯊꯣꯡꯕꯅꯤ, ꯆꯥꯔꯁꯤ ꯂꯥꯛꯑꯣ꯫ ꯅꯪꯅ ꯆꯥꯕꯗꯣ ꯑꯩꯈꯣꯏꯅ ꯉꯥꯏꯗꯣꯏꯅꯤ꯫ ꯂꯥꯛꯑꯣ, ꯂꯥꯛꯑꯣ꯫" ꯇꯣꯟꯗꯥꯡ ꯑꯃꯗꯤ ꯆꯥꯎꯔꯦꯜꯅ ꯔꯥꯍꯨꯜ ꯑꯗꯨ ꯃꯁꯥ ꯑꯗꯨ ꯆꯤꯡꯈꯠꯅꯕꯒꯤꯗꯃꯛ ꯍꯣꯠꯅꯩ꯫ ꯑꯗꯨꯕꯨ ꯔꯥꯍꯨꯜ ꯑꯗꯨꯗꯤ "ꯆꯥꯛ ꯆꯥꯅꯤꯡꯗꯦ, ꯑꯩꯕꯨ ꯆꯤꯡꯈꯠꯄꯤꯒꯅꯨ" ꯍꯥꯏꯗꯅ ꯃꯉꯛ ꯑꯗꯨ ꯍꯥꯏ꯫ ꯊꯣꯃꯥꯁ ꯑꯗꯨꯁꯨ ꯔꯥꯍꯨꯜꯒꯤ ꯃꯅꯥꯛꯇ ꯆꯪꯁꯤꯜꯂꯛꯏ꯫ ꯍꯦꯛ ꯃꯍꯥꯛꯅ ꯆꯪꯁꯤꯜꯂꯛꯄꯒ ꯊꯨꯞꯆꯤꯜꯂꯒ ꯐꯝꯂꯝꯕ ꯔꯥꯍꯨꯜ ꯑꯗꯨ ꯐꯨꯛ ꯂꯥꯎꯅ ꯍꯧꯒꯠꯂꯛꯏ꯫ "ꯗꯣꯛꯇꯔ, ꯑꯩ ꯆꯥꯛ ꯆꯥꯅꯤꯡꯗꯦ ꯍꯥꯏꯕꯅꯤ꯫ ꯆꯠꯂꯣ, ꯅꯈꯣꯏ ꯊꯨꯅ ꯊꯣꯛꯈ꯭ꯔ ꯆꯠꯂꯣ꯫ ꯑꯩ ꯀꯥ ꯑꯁꯤꯗ ꯏꯪꯅ ꯆꯤꯛꯅ ꯂꯩꯖꯒꯦ꯫ ꯅꯈꯣꯏꯅ ꯂꯥꯡꯂꯛꯂꯕꯗꯤ ꯎꯔꯕ꯭ꯔꯥ? ꯇꯨ, ꯐꯃꯨꯡꯁꯤꯗ ꯇꯨꯝꯂꯤꯕ ꯃꯍꯥꯛ ꯑꯁꯤ ꯁꯣꯏꯗꯅ ꯌꯥꯍꯧꯔꯛꯂꯒꯅꯤ ꯍꯥꯏꯕꯅꯤ꯫ ꯑꯩ ꯃꯥ ꯌꯥꯝꯅ ꯀꯤꯖꯩ꯫" ꯐꯃꯨꯡ ꯑꯗꯣꯝꯗ ꯃꯈꯣꯏꯁꯤꯡ ꯑꯗꯨ ꯑꯃꯨꯛ ꯌꯦꯡꯉꯤ꯫ ꯀꯅꯥꯁꯨ ꯂꯩꯕ ꯅꯠꯇꯦ꯫ ꯅꯨꯃꯤꯗꯥꯡꯁꯤꯗ ꯃꯈꯣꯏꯕꯨ ꯑꯉꯥꯎꯕ ꯁꯤꯔꯦ ꯈꯟ ꯗꯣꯛꯇꯔ ꯊꯣꯃꯥꯁꯅ ꯔꯥꯍꯨꯜꯗ ꯁꯥꯎꯅ ꯆꯩꯔꯛꯏ꯫ "ꯔꯥꯍꯨꯜ, ꯅꯪ ꯆꯥꯛ ꯑꯁꯤ ꯆꯥꯗ꯭ꯔꯕꯗꯤ ꯅꯪ ꯑꯩꯒꯤ ꯂꯤꯆꯩꯗꯨ ꯈꯪꯕ ꯅꯠꯇ꯭ꯔꯥ? ꯑꯇꯥ ꯆꯥꯎꯔꯦꯜ, ꯆꯠꯂꯨ, ꯑꯩꯒꯤ ꯂꯤꯆꯩ ꯃꯔꯨ ꯑꯆꯧꯕꯗꯣ ꯄꯨꯁꯜꯂꯛꯎ꯫ ꯔꯥꯍꯨꯜ ꯑꯁꯤ ꯉꯁꯤꯗꯤ ꯊꯕꯛ ꯇꯧꯏ꯫" ꯔꯥꯍꯨꯜ ꯑꯗꯨ ꯂꯤꯆꯩ ꯑꯗꯨ ꯀꯤꯕꯅꯤꯅ, "ꯗꯣꯛꯇꯔ, ꯑꯩ ꯆꯥꯔꯒꯦ꯫ ꯑꯗꯨ ꯂꯥꯡꯗꯗꯤ ꯂꯥꯡꯕꯤꯒꯅꯨꯀꯣ꯫ ꯑꯩ ꯌꯥꯝꯅ ꯀꯤ ꯍꯥꯏꯕ꯫ ꯄꯤꯔꯛꯑꯣ, ꯑꯩ ꯆꯥꯛ ꯆꯥꯔꯒꯦ꯫" ꯑꯁꯨꯝꯅ ꯃꯈꯨꯠꯀ ꯍꯥꯝꯕꯣꯏ ꯍꯥꯝꯗꯕꯣꯏ ꯇꯣꯟꯗꯥꯡꯅ ꯄꯥꯏꯔꯤꯕ ꯆꯥꯛ ꯑꯗꯨ ꯔꯥꯍꯨꯜꯅ ꯐꯠ ꯂꯥꯎꯅ ꯃꯨꯟꯈ꯭ꯔꯤ꯫ ꯑꯗꯨꯒ ꯖꯣꯝ ꯖꯣꯝ ꯃꯈꯨꯠ ꯑꯅꯤ ꯆꯪꯗꯨꯅ ꯄꯪꯅꯝꯗ ꯅꯝꯁꯤꯜꯂꯤ꯫ ꯃꯤꯀꯨꯞ ꯐꯥꯗꯦ ꯆꯥꯛ ꯑꯗꯨ ꯂꯣꯏꯁꯤꯟꯈ꯭ꯔꯤ꯫ ꯑꯗꯨꯒ ꯄꯨꯁꯤꯜꯂꯛꯂꯤꯕ ꯏꯁꯤꯡ ꯑꯗꯨ ꯒꯨꯔꯨ ꯒꯨꯔꯨ ꯂꯥꯎꯅ ꯊꯛꯆꯤꯜꯂꯤ꯫ ꯔꯥꯍꯨꯜꯅ, "ꯁꯤ ꯑꯣꯏꯗꯤ ꯌꯥꯔꯕ꯭ꯔꯥ ꯗꯣꯛꯇꯔ? ꯑꯗꯨꯗꯤ ꯅꯈꯣꯏ ꯊꯣꯛꯄꯤꯈ꯭ꯔꯣ꯫ ꯃꯍꯥꯛ ꯌꯥꯍꯧꯔꯛꯂꯒꯅꯤ ꯍꯥꯏꯕꯅꯤ꯫ ꯑꯩꯗꯤ ꯉꯁꯥꯏꯗꯒꯤ ꯇꯨꯝꯕꯁꯨ ꯌꯥꯗꯦ꯫ ꯃꯍꯥꯛ ꯀꯤꯗꯅ ꯀꯥꯆꯤꯜ ꯑꯁꯤꯗ ꯂꯩꯔꯤꯕꯅꯤ꯫ ꯊꯣꯛꯈ꯭ꯔꯣ ꯆꯠꯂꯣ, ꯊꯣꯛꯈ꯭ꯔꯣ ꯆꯠꯂꯣ꯫" ꯑꯁꯨꯝꯅ ꯔꯥꯍꯨꯜꯅ ꯃꯈꯣꯏ ꯑꯍꯨꯝ ꯑꯗꯨ ꯀꯥꯒꯤ ꯃꯄꯥꯜꯗ ꯏꯟꯊꯣꯛꯈ꯭ꯔꯦ, ꯑꯗꯨꯒ ꯀꯥ ꯑꯗꯨ ꯃꯅꯨꯡꯗꯒꯤ ꯊꯣꯡ ꯂꯣꯟꯁꯤꯟꯈꯤꯔꯝꯃꯤ꯫ ꯔꯥꯍꯨꯜꯒꯤ ꯃꯑꯣꯡ ꯃꯇꯧ ꯑꯁꯤꯗ ꯗꯣꯛꯇꯔ ꯑꯃꯗꯤ ꯃꯈꯣꯏ ꯑꯅꯤ ꯑꯗꯨ ꯉꯛꯄꯅ ꯈꯝ ꯊꯦꯡꯈ꯭ꯔꯦ꯫ ꯋꯥꯗꯤ ꯉꯥꯡꯗꯦ꯫ ꯉꯥꯏꯍꯥꯛꯇꯪꯗꯤ ꯕꯦꯔꯦꯟꯗꯥ ꯑꯗꯨꯗ ꯂꯦꯞꯇꯨꯅ ꯗꯣꯛꯇꯔ ꯊꯣꯃꯥꯁꯇꯣ ꯋꯥꯈꯜ ꯀꯌꯥ ꯇꯧꯖꯔꯤ꯫ ꯆꯥꯎꯔꯦꯜ ꯑꯃꯗꯤ ꯇꯣꯟꯗꯥꯡꯗꯨꯁꯨ ꯆꯥꯛ ꯆꯥꯅꯕꯒꯤꯗꯃꯛ ꯆꯪꯈ꯭ꯔꯦ꯫ ꯗꯣꯛꯇꯔ ꯊꯣꯃꯥꯁꯅ, "ꯃꯁꯤꯕꯨ ꯀꯔꯝꯕ ꯂꯥꯏꯅꯥꯒ ꯑꯣꯏꯔꯕꯖꯥꯠꯅꯣ? ꯃꯥꯒꯤ ꯃꯃꯤꯠꯇ ꯄꯨꯡꯎꯗ ꯎꯔꯤꯕꯁꯤꯕꯨ? ꯃꯁꯤ ꯑꯩꯅ ꯈꯪꯕꯗꯗꯤ ꯂꯩꯇꯦ꯫ ꯑꯁꯨꯝꯅ ꯇꯧꯕ ꯍꯧꯅꯗꯦ꯫ ꯉꯥꯏꯍꯥꯛꯇꯪꯒꯤ ꯑꯣꯏꯕ ꯄꯨꯡꯎꯗ ꯎꯔꯕꯁꯨ ꯃꯍꯥꯛꯅ ꯎꯔꯤꯕꯗꯨꯗꯤ ꯎꯔꯤꯕ ꯁꯛꯇꯝ ꯑꯃꯗꯤ ꯃꯍꯥꯛꯅ ꯄꯟꯕꯗ ꯑꯃꯠꯇ ꯈꯦꯠꯅꯗꯦ꯫ ꯃꯁꯝ ꯃꯨꯁꯤꯟ ꯃꯨꯅ ꯁꯥꯡꯕ, ꯐꯤ ꯑꯃꯨꯕ ꯁꯦꯠꯄ ꯍꯥꯏ꯫ ꯑꯗꯨꯒ ꯄꯦꯁꯦꯟ ꯑꯇꯩꯅ ꯂꯩꯔꯤꯕꯁꯤꯡ ꯑꯁꯤꯅ ꯃꯆꯤꯜꯗ ꯁꯣꯜꯂꯤꯕꯗꯨꯁꯨ ꯃꯍꯥꯛꯅ ꯍꯥꯏꯔꯤꯕꯗꯨꯒ ꯆꯞ ꯃꯥꯟꯅꯩ꯫ ꯃꯁꯤꯗꯤ ꯀꯔꯤꯒꯨꯝꯕ ꯑꯃ ꯂꯩꯔꯤ꯫ ꯑꯩꯅ ꯍꯧꯔꯤꯉꯩꯗ ꯃꯌꯨꯝꯗ ꯄꯥꯎ ꯄꯤꯈꯤꯗꯕ ꯌꯥꯗꯦ꯫" ꯑꯁꯨꯝꯅ ꯗꯣꯛꯇꯔ ꯊꯣꯃꯥꯁ ꯑꯗꯨꯁꯨ ꯃꯍꯥꯛꯀꯤ ꯇꯨꯝꯐꯝ ꯀꯥꯗ ꯆꯪꯈꯤꯔꯝꯃꯤ꯫ ꯅꯨꯃꯤꯗꯥꯡꯒꯤ ꯄꯨꯡ 9:30ꯒ ꯇꯥꯁꯤꯜꯂꯛꯄ ꯃꯇꯝꯗꯅꯤ꯫ ꯑꯃꯔꯣꯝꯗꯅ ꯂꯇꯥꯒꯤ ꯃꯌꯨꯝꯗꯅꯤ꯫ ꯂꯇꯥꯗꯣ ꯆꯥꯕ ꯊꯛꯄꯒ ꯆꯪꯗꯈꯩ ꯃꯆꯥꯅꯨꯄꯥꯗꯨꯕꯨ ꯎꯅꯤꯡꯏ꯫ ꯃꯆꯥꯅꯨꯄꯥꯗꯨ ꯃꯃꯪꯗ ꯎꯏ ꯍꯥꯏꯗꯨꯅ ꯀꯞꯆꯔꯒ ꯂꯩꯔꯤ꯫ ꯃꯅꯤꯊꯣꯏ ꯑꯗꯨꯁꯨ ꯍꯥꯏꯐꯝ ꯇꯧꯐꯝ ꯈꯪꯗꯦ꯫ ꯃꯃꯥ ꯃꯄꯥ ꯄꯨꯟꯅ ꯃꯈꯣꯏ ꯒꯦꯁꯁꯤꯗ ꯂꯩꯔꯤꯕꯅꯤ꯫ ꯃꯅꯤꯊꯣꯏꯅ ꯂꯇꯥ ꯑꯗꯨꯕꯨ ꯍꯌꯦꯡꯒꯤ ꯅꯨꯃꯤꯠꯇ ꯆꯠꯂꯨꯔꯁꯤ ꯍꯥꯏꯗꯨꯅ ꯊꯦꯝꯖꯤꯟꯕꯤꯔꯝꯃꯤ꯫ "ꯏꯅꯦ, ꯍꯌꯦꯡꯗꯤ ꯏꯇꯥꯎꯒꯤ ꯃꯅꯥꯛꯇ ꯆꯠꯂꯁꯤ꯫ ꯑꯩꯁꯨ ꯏꯇꯥꯎ ꯑꯗꯨ ꯌꯥꯝꯅ ꯎꯅꯤꯡꯏ꯫ ꯗꯣꯛꯇꯔꯅ ꯇꯥ ꯆꯥꯎꯕꯗ ꯍꯥꯏꯔꯛꯄꯗ ꯈꯔꯗꯤ ꯐꯒꯠꯂꯤ ꯍꯥꯏ꯫ ꯀꯨꯏꯔꯔꯣꯏ ꯍꯥꯏꯕꯅꯤ꯫ ꯀꯔꯤꯒꯤꯅꯣ ꯏꯅꯦꯅ ꯄꯪꯀꯞꯇ ꯀꯞꯂꯤꯕꯗꯨꯕꯣ? ꯑꯩꯈꯣꯏꯒꯤ ꯏꯇꯥꯎ ꯑꯗꯣ ꯋꯥꯈꯜ ꯊꯨꯅ ꯇꯥꯒꯅꯤꯗ꯫ ꯃꯍꯥꯛ ꯑꯃꯝꯕꯗꯨꯗ ꯑꯍꯤꯡ ꯌꯥꯔꯦꯛꯂꯨꯕꯒꯤ ꯇꯧꯔꯤꯕꯅꯤ꯫" ꯑꯃꯝꯕ ꯄꯜꯂꯛꯄꯗꯨꯗ ꯂꯇꯥ ꯑꯗꯨ ꯈꯪꯅꯤꯡ ꯅꯤꯡꯁꯤꯡꯉꯛꯑꯝꯃꯤ꯫ "ꯏꯕꯨꯡꯉꯣ, ꯑꯃꯝꯕ ꯑꯗꯨꯅꯅꯤ ꯏꯆꯥꯅꯨꯄꯥꯒꯤ ꯄꯨꯟꯁꯤ ꯑꯗꯣ ꯑꯍꯤꯡ ꯑꯗꯨꯗ ꯄꯨꯡꯌꯣꯠ ꯌꯣꯠꯁꯤꯟꯈ꯭ꯔꯦ꯫ ꯑꯩꯒꯤ ꯏꯆꯥꯅꯨꯄꯥꯗꯨ ꯇꯥꯏꯕꯪ ꯋꯥꯈꯜ ꯇꯥꯔꯛꯀꯅꯤ ꯍꯥꯏꯕꯁꯤ ꯑꯩ ꯊꯥꯖꯗ꯭ꯔꯦ꯫ ꯑꯩꯕꯨ ꯀꯔꯝ ꯇꯧꯒꯗꯕꯅꯣ? ꯏꯆꯥꯅꯨꯄꯥ ꯄꯤꯌꯨ, ꯏꯆꯥꯅꯨꯄꯥ ꯄꯤꯌꯨ꯫" ꯑꯁꯨꯝꯅ ꯍꯥꯏꯗꯨꯅ ꯀꯞꯄꯤ꯫ ꯔꯥꯍꯨꯜꯒꯤ ꯐꯪꯂꯛꯈꯤꯕ ꯌꯨꯇꯨꯕꯀꯤ ꯁꯤꯜꯚꯔ ꯄ꯭ꯂꯦ ꯕꯇꯜ ꯑꯗꯨ ꯃꯈꯣꯏꯒꯤ ꯐꯛꯂꯥꯡ ꯑꯗꯨꯗ ꯃꯅꯤꯊꯣꯏꯅ ꯐꯖꯅ ꯊꯦꯠꯂꯒ ꯊꯝꯂꯤꯕꯅꯤ꯫ ꯂꯇꯥ ꯑꯗꯨ ꯃꯃꯤꯠꯇ ꯄꯤꯔꯥꯡ ꯁꯤꯟꯊ ꯄ꯭ꯂꯦ ꯕꯇꯜ ꯑꯗꯨꯗ ꯌꯥꯝꯅ ꯋꯥꯔꯧꯅ ꯌꯦꯡꯖꯔꯤ꯫ ꯑꯗꯨꯒ, "ꯅꯪꯅꯅꯤꯀꯣ ꯉꯁꯤ ꯑꯩꯒꯤ ꯏꯆꯥꯅꯨꯄꯥꯒꯤ ꯄꯨꯟꯁꯤ ꯑꯁꯤ ꯈꯪꯉꯨ ꯊꯛꯇ ꯃꯥꯡꯍꯜꯂꯤꯕꯁꯤ ꯅꯪ ꯂꯩꯕꯒꯤ ꯀꯔꯤ ꯀꯥꯟꯅꯔꯤꯕꯒꯦ? ꯌꯨꯇꯨꯕꯅ ꯄꯤꯔꯛꯄ ꯃꯅꯥ ꯑꯁꯤ ꯑꯩ ꯄꯥꯝꯖꯗꯦ꯫ ꯑꯩꯅꯗꯤ ꯐꯅ ꯍꯥꯏꯖꯈꯤꯕꯅꯤ, ꯚꯤꯗꯤꯑꯣ ꯅꯝꯕ ꯇꯣꯛꯎ, ꯅꯪ ꯃꯗꯨꯗ ꯊꯣꯏꯅ ꯈꯜꯂꯨꯒꯅꯨ ꯍꯥꯏꯗꯅ꯫ ꯃꯍꯥꯛꯅ ꯊꯋꯥꯏ ꯌꯥꯎꯖꯕꯒꯤ ꯃꯇꯤꯛ ꯏꯆꯥ ꯑꯗꯨ ꯉꯁꯤꯗꯤ ꯈꯪꯉꯨ ꯊꯛꯇ ꯃꯥꯡꯂꯤ꯫" ꯑꯁꯤ ꯍꯥꯏꯗꯨꯅ ꯂꯩꯃꯥꯏꯊꯛꯇ ꯑꯣꯟ ꯊꯥꯔꯣ ꯃꯥꯔꯣ ꯑꯣꯟꯗꯨꯅ ꯀꯞꯆꯔꯤ꯫ ꯁꯅꯥ ꯃꯆꯥ ꯑꯗꯨꯅ ꯃꯆꯥꯅꯨꯄꯥ ꯃꯅꯤꯊꯣꯏꯗ ꯏꯪꯒꯤꯠ ꯇꯧꯏ, "ꯄ꯭ꯂꯦ ꯕꯇꯟ ꯐꯛꯂꯥꯡꯗ ꯊꯦꯠꯂꯤꯕꯗꯣ ꯂꯧꯊꯣꯛꯈ꯭ꯔꯣ, ꯀꯗꯥꯏꯗꯅꯣꯃ ꯊꯝꯈ꯭ꯔꯣ꯫ ꯃꯁꯤ ꯎꯔ ꯎꯔꯒ ꯂꯇꯥꯒꯤ ꯊꯃꯣꯏꯒꯤ ꯃꯩꯆꯥꯛ ꯑꯁꯤ ꯍꯦꯟꯕꯒꯨꯝ ꯇꯧꯔꯤ" ꯍꯥꯏꯗꯨꯅ ꯇꯥꯊꯤ ꯁꯣꯏꯅꯥꯏꯅ ꯆꯩꯔꯤ꯫ ꯃꯇꯝꯗꯤ ꯑꯗꯨꯃꯛ ꯍꯧꯖꯤꯟꯈꯤ꯫ ꯑꯍꯤꯡꯒꯤ ꯃꯇꯝꯁꯨ ꯊꯦꯡꯖꯤꯜꯂꯛꯂꯤ꯫ 12ꯒꯤ ꯄꯨꯡꯐꯝꯅꯤ꯫ ꯑꯃꯥꯏꯕ ꯃꯨꯛꯇꯥ ꯑꯗꯨ ꯃꯈꯣꯏꯒꯤ ꯈꯨꯜ ꯑꯗꯨ ꯊꯥꯗꯣꯛꯂꯝ ꯇꯥꯝꯂꯕ ꯆꯤꯡꯌꯥꯗ ꯂꯩꯕ ꯈꯥꯡꯄꯣꯛꯁꯪ ꯃꯆꯥ ꯑꯃꯗ ꯂꯩꯖꯔꯝꯃꯤ꯫ ꯈꯥꯡꯄꯣꯛꯁꯪ ꯑꯁꯤ ꯑꯇꯩ ꯀꯅꯥꯒꯤ ꯅꯠꯇꯦ, ꯃꯍꯥꯛꯅ ꯂꯥꯏꯒꯤ ꯊꯧꯔꯝ ꯇꯣꯏꯅ ꯄꯥꯡꯊꯣꯛꯄꯤꯕ ꯏꯃꯨꯡ ꯑꯃꯒꯤ ꯈꯥꯡꯄꯣꯛꯁꯪꯅꯤ꯫ ꯃꯍꯥꯛ ꯃꯐꯝ ꯑꯁꯤꯗ ꯂꯩꯔꯒꯦ ꯍꯥꯏꯗꯨꯅ ꯑꯌꯥꯕꯗꯨ ꯂꯧꯔꯕ ꯃꯇꯨꯡ, ꯃꯍꯥꯛꯅ ꯆꯤꯡꯌꯥꯒꯤ ꯈꯥꯡꯄꯣꯛꯁꯪ ꯑꯁꯤꯗ ꯂꯩꯐꯝ ꯂꯧꯖꯔꯒ ꯂꯩꯔꯤꯕꯅꯤ꯫